ꯃꯇꯥ ꯃꯄꯨꯅ ꯂꯩꯔꯛꯈꯤꯕ ꯑꯃ ꯂꯩꯌꯦ ꯃꯣꯔꯦꯗꯒꯤ꯫ ꯃꯄꯨ ꯍꯥꯏꯁꯦ ꯑꯩꯈꯣꯏ ꯕꯕꯥꯅꯗꯤ, ꯍꯥꯏꯗꯤ ꯑꯩꯒꯤ ꯅꯨꯄꯤꯔꯣꯝꯒꯤ ꯕꯕꯥꯅꯀꯣ, ꯃꯣꯔꯦꯗꯒꯤ ꯂꯩꯔꯛꯈꯤꯕ꯫ ꯍꯧꯖꯤꯛꯐꯥꯎ ꯊꯧꯕ ꯍꯩꯇ꯭ꯔꯤ꯫ ꯂꯥꯛꯑꯣ! ꯁꯥꯏꯀꯜ ꯊꯥꯡꯊꯔꯒ ꯌꯦꯡꯁꯦ ꯇꯥꯏ꯫ ꯑꯗꯨꯅ ꯁꯥꯏꯀꯜꯗꯣ ꯊꯥꯡꯊꯔꯒꯀꯣ, ꯃꯊꯛꯇ ꯅꯣꯡꯈꯥꯡ꯫ ꯁꯨꯄꯔꯃꯦꯟ! ꯁꯨꯄꯔꯃꯦꯟ! ꯊꯕꯛ ꯅꯍꯥꯟꯈꯩ ꯇꯧꯗꯕꯅꯤꯅꯕꯀꯣ꯫ ꯍꯥꯏ, ꯆꯍꯤ ꯑꯃꯨꯛꯇꯪ ꯑꯃꯨꯛ ꯈꯛ ꯇꯧꯋꯦ꯫ ꯑꯩꯁꯦ ꯑꯟꯕꯣꯛꯁꯤꯡ ꯇꯧꯔꯤꯅꯤꯀꯣ꯫ ꯌꯥꯝ ꯇꯧꯅꯗꯥꯏꯗꯤ, ꯑꯕꯨꯡꯉꯣ, ꯍꯥ? ꯑꯟꯕꯣꯛꯁꯤꯡ꯫ ꯁꯥꯏꯀꯜ ꯑꯟꯕꯣꯛꯁꯤꯡ ꯇꯧꯋꯦ꯫ ꯅꯪꯕꯨ ꯁꯤ ꯅꯦꯝꯊꯔ ꯊꯧ ꯉꯝꯃꯗ꯭ꯔꯣ? ꯋꯥꯡꯉꯗꯤ ꯍꯦꯟꯅ ꯇꯧꯋꯦ꯫ ꯍꯥ? ꯅꯦꯝꯊꯔꯒꯅꯦ ꯏꯅꯦꯝ꯫ ꯁꯤ ꯃꯣꯔꯦꯗꯒꯤ ꯂꯩꯔꯛꯈꯤꯕꯅꯤꯀꯣ꯫ ꯑꯩ ꯅꯨꯄꯤꯒꯤ, ꯍꯥꯏꯗꯤ ꯃꯣꯏ ꯃꯄꯥꯟ ꯃꯣꯔꯦ ꯆꯠꯄ ꯀꯥꯟꯗ꯫ ꯑꯁꯤ꯫ 4,500 ꯑꯣꯏꯔ ꯃꯥꯜꯂꯦ ꯄꯤꯈꯤꯕꯁꯦ꯫ ꯑꯗꯣ ꯊꯧꯕꯗꯤ ꯍꯩꯇꯦ ꯑꯩ ꯏꯆꯥꯅꯨꯄꯥ ꯍꯧꯖꯤꯛꯐꯥꯎ꯫ ꯑꯗꯨꯗꯒꯤ ꯂꯣꯛ ꯀꯥꯎꯊꯣꯛꯈ꯭ꯔꯦ꯫ ꯆꯍꯤ 3ꯃꯨꯛ ꯁꯨꯔꯕ? ꯁꯨꯔꯝꯃꯅꯤ, ꯆꯍꯤ 3ꯃꯨꯛ ꯁꯨꯔꯝꯃꯅꯤ ꯁꯤꯁꯦ꯫ ꯁꯣꯔꯣꯛ ꯑꯍꯥꯡꯕꯁꯤꯗ꯫ ꯀꯤꯗꯅ ꯍꯣꯔꯣꯡ ꯃꯥꯗꯤ ꯄꯥꯏꯗꯕ꯭ꯔꯥ ꯑꯗꯨꯝ ꯌꯦꯡꯕꯅꯤ꯫ ꯅꯣꯏ ꯕꯥꯅ ꯁꯤꯗ ꯃꯣꯏꯒꯤꯁꯤꯗ ꯈꯪꯗꯦ, ꯑꯇꯩꯒꯤ ꯏꯟꯗꯤꯌꯥꯒꯤ ꯇꯧꯕꯗꯤ ꯈꯪꯗꯦꯀꯣ, ꯑꯗꯨꯒ ꯁꯤꯗ ꯁꯨꯃꯥꯏꯅ ꯃꯣꯏꯒꯤ ꯂꯣꯛ ꯁꯤꯁꯇꯦꯝ ꯑꯃ ꯌꯥꯎꯔꯤ꯫ ꯁꯤ ꯇꯧꯔꯒ ꯑꯗꯨꯝ ꯍꯟꯗꯣꯛꯑꯒ ꯑꯩꯈꯣꯏ ꯁꯤꯠꯁꯦ ꯅꯦꯝꯊ ꯈꯣꯠꯊꯕ ꯑꯗꯨꯝ ꯌꯥꯏ꯫ ꯑꯩꯕꯨ ꯁꯤꯒꯤ ꯅꯝꯕꯔꯗꯣ ꯀꯥꯎꯈ꯭ꯔꯦꯅꯦꯍꯦ꯫ ꯑꯩ ꯐꯪꯉꯦꯀꯣ, ꯑꯗꯣ ꯁꯤꯒꯤ ꯂꯣꯛꯁꯤꯗꯤ ꯀꯥꯎꯊꯣꯛꯈ꯭ꯔꯦ꯫ ꯆꯍꯤ 3 ꯀꯨꯏꯔꯦ ꯐꯥꯔꯕꯅꯤꯅ ꯈꯪꯗ꯭ꯔꯦ꯫ ꯑꯗꯨꯅ ꯅꯨꯡꯁꯤꯠ ꯍꯥꯜꯂꯨꯔꯁꯤ ꯅꯠꯇ꯭ꯔꯥ? ꯅꯨꯡꯁꯤꯠ ꯍꯥꯜꯂꯒ ꯃꯥ ꯊꯧꯕ ꯉꯝꯕ꯭ꯔꯥ ꯌꯦꯡꯒꯦ꯫ ꯁꯣꯔꯣꯛ ꯈꯔ ꯍꯥꯡꯉꯤꯀꯥꯟꯗ꯫ ꯂꯨꯝꯕ꯭ꯔꯣ? ꯂꯨꯝꯃꯦ꯫ ꯄꯝ ꯊꯤꯔꯨꯈꯤꯒꯦꯀꯣ, ꯅꯨꯡꯁꯤꯠ ꯍꯥꯟꯅꯕ ꯅꯠꯇ꯭ꯔꯥ? ꯑꯗꯨꯒ ꯊꯧꯒꯦ ꯍꯥꯏꯕ ꯅꯠꯇ꯭ꯔꯥ? ꯍꯩꯗꯤ ꯍꯩꯔꯅꯤꯀꯣ ꯏꯕꯨꯡꯉꯣ ꯅꯪ? ꯍꯥ? ꯌꯥꯔꯦ, ꯆꯞ ꯆꯥꯔꯦ ꯑꯗꯨꯗꯣ꯫ ꯑꯁ, ꯇꯥꯏ꯫ ꯈꯪꯉꯕ? ꯑꯦ ꯏꯕꯨꯡꯉꯣ, ꯃꯗꯥ ꯀꯟꯅ ꯅꯝꯊꯔꯨꯔꯅꯨ꯫ ꯋꯥ, ꯄꯝꯗ ꯊꯤꯔꯨꯈꯤꯒꯦ꯫ ꯋꯥ꯫ ꯇꯥꯏꯌꯔꯗꯣ꯫ ꯅꯨꯡꯁꯤꯠ ꯍꯥꯟꯕ ꯆꯠꯂꯤꯀꯣ꯫ ꯁꯤꯗ ꯋꯥꯛꯁꯣꯞ ꯑꯃ ꯍꯥꯡꯉꯝꯃꯦ ꯑꯩꯈꯣꯏ ꯃꯅꯥꯛꯇꯅꯤ꯫ ꯑꯗꯣ ꯁꯣꯁꯤꯌꯦꯜ ꯗꯤꯁꯇꯦꯟꯁꯤꯡ ꯊꯝꯃꯒ ꯍꯥꯟ ꯇꯥꯕꯅꯤ꯫ ꯅꯠꯇ꯭ꯔꯣ ꯏꯕꯨꯡꯉꯣ? ꯍꯥ? ꯁꯣꯁꯤꯌꯦꯜ ꯗꯤꯁꯇꯦꯟꯁꯤꯡ ꯊꯝꯃꯒ ꯍꯥꯟꯕ ꯇꯥꯕꯅꯦꯕ ꯅꯨꯡꯁꯤꯠꯁꯦ꯫ ꯅꯠꯇ꯭ꯔꯥ? ꯑꯩ ꯏꯆꯥꯅꯨꯄꯥ ꯍꯩꯔꯦ꯫ ꯍꯧꯖꯤꯛ ꯑꯍꯥꯟꯕꯅꯤ ꯃꯥꯅ ꯊꯧꯔꯤ꯫ ꯊꯧꯔꯣ꯫ ꯆꯨꯝꯃꯦ, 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 ꯆꯨꯝꯃꯦ꯫ ꯊꯧꯔꯣ, ꯊꯧꯔꯣ꯫ ꯍꯧꯖꯤꯛꯀꯤꯗꯣ ꯇꯧꯔꯣ꯫ ꯑꯗꯨꯅꯤ ꯑꯣꯏꯔꯕ? ꯑꯗꯨꯅꯤ, ꯑꯗꯨꯅꯤ, ꯒꯨꯗ꯫ ꯑꯗꯨꯅꯤ, ꯒꯨꯗ꯫ ꯃꯥ ꯌꯦꯡꯉꯣ, ꯃꯥ ꯌꯦꯡꯉꯣ꯫ ꯁꯣꯝꯗ ꯃꯇꯥꯏ ꯊꯧ, ꯁꯣꯝꯗ, ꯁꯣꯝꯗ, ꯁꯣꯝꯗ ꯃꯇꯥꯏ ꯊꯧ꯫ ꯒꯨꯗ꯫ ꯒꯨꯗ꯫ ꯑꯩꯒꯤ ꯏꯆꯥꯅꯨꯄꯥ ꯁꯥꯏꯀꯜ ꯊꯧꯅꯤꯡꯗꯅ ꯉꯥꯎꯔꯦꯀꯣ꯫ ꯅꯣꯡꯁꯨ ꯉꯁꯥꯏꯗꯒꯤ ꯂꯦꯞꯇꯅ ꯆꯨ ꯂꯩꯔꯦ꯫ ꯃꯥ ꯉꯁꯤ ꯈꯪꯊꯧ ꯍꯦꯛ ꯊꯧꯊꯧꯕꯗ ꯍꯩ ꯂꯩꯔꯝꯃꯦ꯫ ꯑꯗꯨꯕꯨꯗꯤ ꯍꯥꯟꯅꯗꯤ ꯁ꯭ꯀꯦꯠꯁ ꯕꯣꯔꯗ ꯊꯧꯕꯅꯤꯅꯀꯣ꯫ ꯍꯥꯏꯗꯤ ꯃꯥꯒꯤ ꯀꯩꯅꯣꯃ ꯊꯧ, ꯁ꯭ꯀꯦꯠꯁ ꯕꯣꯔꯗ ꯅꯠꯇꯦ, ꯅꯪꯒꯤꯗꯣ ꯀꯩꯑꯕ ꯑꯗꯨꯗꯣ? ꯁ꯭ꯀꯨꯇꯔꯕꯣ? ꯍꯥꯏꯗꯤ ꯃꯣꯏꯒꯤ ꯑꯃ ꯏꯜꯂꯒ꯫ ꯅꯣꯡꯁꯤꯗꯤꯕ꯫ ꯅꯣꯡꯁꯤꯗꯤ ꯀꯩꯗꯧꯔꯕ? ꯇꯥꯏꯃꯤꯡ ꯆꯥꯗꯅ ꯂꯥꯛꯀꯅꯤ꯫ ꯑꯩꯅ ꯁꯥꯏꯀꯜ ꯈꯔꯒ ꯊꯧꯖꯅꯤꯡꯕꯁꯤꯒ꯫ ꯍꯥ? ꯅꯣꯡ ꯍꯥꯡꯉꯤ ꯈꯔꯀꯣ, ꯑꯗꯣ ꯃꯥ ꯁꯥꯏꯀꯜ ꯀꯩꯅꯣ ꯂꯝꯕꯤꯗ ꯁꯣꯔꯣꯛ ꯊꯧꯕ ꯉꯥꯏꯍꯥꯛ ꯄꯨꯕꯤꯔꯨꯈꯤꯒꯦ꯫ ꯄꯣꯔꯣ ꯁꯥꯏꯀꯜꯁꯦ꯫ ꯍꯩꯕ꯭ꯔꯥ ꯌꯦꯡꯒꯦ꯫ ꯍꯥ? ꯉꯁꯤ ꯑꯍꯥꯟꯕ ꯊꯧꯕꯅꯤꯅꯀꯣ, ꯈꯔꯕꯨꯗꯤ ꯍꯩꯇ꯭ꯔꯤꯀꯣ꯫ ꯊꯧꯔꯣ, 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 ꯌꯦꯡꯒꯦ, ꯊꯧꯔꯣ꯫ ꯊꯧꯔꯣ꯫ ꯃꯇꯥꯏ ꯊꯧ, ꯃꯇꯥꯏꯗ, ꯃꯇꯥꯏꯗ꯫ ꯌꯥꯏ, ꯂꯥꯛꯏꯗ꯫ ꯑꯗꯨꯝ ꯊꯧ ꯌꯥꯅꯤ, ꯊꯧꯅꯦ꯫ ꯅꯈꯣꯡꯗꯣ ꯍꯦꯛꯇ ꯅꯥꯟꯊꯣꯛꯏ ꯀꯩꯅꯣ꯫ ꯕꯥꯏ ꯕꯥꯏ꯫ ꯁꯨꯃꯥꯏꯅ ꯇꯨꯗꯨꯀꯥꯟꯗ ꯁꯨꯃꯥꯏꯅ ꯃꯃꯥꯏꯁꯦ ꯃꯇꯦꯛ ꯃꯇꯦꯛ ꯈꯪꯉꯕ? ꯁꯣꯔꯣꯛꯁꯦ ꯍꯥꯡꯉꯕꯅꯤꯅꯀꯣ, ꯅꯨꯡꯗꯤ ꯅꯨꯡꯉꯥꯏꯔꯦ꯫ ꯑꯗꯣ ꯑꯩꯈꯣꯏ ꯈꯛꯇꯪ ꯆꯠꯄꯅꯤꯅ ꯀꯩꯁꯨ ꯀꯥꯏꯗꯦꯀꯣ꯫ ꯃꯤ ꯍꯥꯏꯗꯤ ꯃꯤꯔꯛ ꯇꯤꯟꯗꯅ ꯈꯣꯠꯇꯅ ꯌꯥꯝꯅ ꯕ꯭ꯔꯦꯛ ꯂꯩꯔꯨꯕꯒꯤ, ꯍꯥꯏꯗꯤ ꯌꯥꯝ ꯅꯛꯁꯤꯟꯅꯔꯨꯕꯒꯤ ꯋꯥ ꯅꯠꯇꯦ꯫ ꯁꯤꯗꯤ ꯑꯩꯈꯣꯏ ꯈꯛ ꯆꯠꯆꯕꯅꯤ, ꯅꯠꯇ꯭ꯔꯣ? ꯁꯥꯏꯀꯜꯗꯣ ꯇꯞꯅ ꯌꯦꯡꯉꯒ ꯊꯧꯒꯗꯕꯅꯤ, ꯈꯪꯕ꯭ꯔꯥ? ꯇꯣꯡꯊꯣꯛꯀꯥꯟꯗ ꯕꯦꯂꯦꯟꯁꯤꯡ ꯇꯧꯒꯗꯕ꯫ ꯍꯦꯛꯇ ꯅꯪꯗꯤ ꯍꯦꯛꯇ ꯑꯣꯠꯁꯜꯂꯦ ꯊꯨꯅ꯫ ꯃꯌꯥꯝ, ꯉꯁꯤꯒꯤꯗꯤꯀꯣ ꯃꯇꯥꯡ ꯁꯤꯗ ꯑꯩ ꯕ꯭ꯂꯣꯒ ꯑꯁꯤ ꯂꯣꯏꯁꯤꯟꯖꯔꯒꯦ꯫ ꯑꯗꯨꯅ ꯀꯃꯥꯏꯅ ꯇꯧꯏ ꯍꯥꯏꯕꯗꯣ ꯀꯃꯦꯟ ꯕꯣꯛꯁꯇ ꯍꯥꯏꯕꯤꯔꯛꯑꯣ꯫ ꯁꯤ ꯇꯧꯔꯒꯗꯤ ꯐꯖꯅꯤ ꯍꯥꯏꯕꯗꯨꯁꯨ ꯁꯖꯦꯁꯟ ꯄꯤꯕꯤꯔꯛꯎꯀꯣ꯫ ꯑꯗꯣ ꯂꯥꯏꯛ ꯕꯇꯟ ꯑꯝꯇ ꯅꯝꯕꯤꯔꯝꯃꯣ, ꯁꯤꯌꯔ ꯇꯧꯕꯤꯌꯣ꯫ ꯑꯗꯣ ꯑꯅꯧꯕ ꯚ꯭ꯌꯨꯋꯔꯁ ꯑꯣꯏꯔꯒꯗꯤ ꯁꯕꯁꯀ꯭ꯔꯥꯏꯕ ꯇꯧꯕꯤꯌꯣ꯫ Thank you. ꯑꯗꯨꯅ please be safe and be healthy. ꯂꯥꯛꯑꯣ, ꯂꯥꯛꯑꯣ, ꯂꯥꯛꯑꯣ꯫ ꯌꯥꯗ꯭ꯔꯕꯣ?